Makal Mathel Manipur ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔꯤ ꯆꯦꯅꯦꯜꯅ ꯃꯌꯥꯝꯕꯨ ꯏꯀꯣꯛꯅꯅ ꯈꯣꯏꯔꯝꯖꯔꯤ꯫ ꯉꯁꯤ ꯑꯃꯨꯛ ꯃꯌꯥꯝꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡ ꯊꯋꯥꯏꯒꯤ ꯇꯦꯡꯊꯥꯈꯣꯜ꯫ ꯍꯥꯏꯔꯤꯕ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯗꯨꯅ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯊꯋꯥꯏꯒꯤ ꯇꯦꯡꯊꯥꯈꯣꯜ꯫ ꯃꯇꯝꯁꯤ 2015ꯒꯤ ꯀ꯭ꯂꯥꯁ 12ꯒꯤ ꯑꯦꯛꯖꯥꯝ ꯊꯥꯅꯅꯕꯒꯤꯗꯃꯛ ꯊꯧꯕꯥꯜꯒꯤ ꯔꯦꯟ ꯑꯃꯗ ꯂꯝꯗꯒꯤ ꯃꯤꯑꯣꯏ ꯀꯌꯥ ꯑꯃ ꯂꯥꯛꯈꯤ꯫ ꯂꯥꯛꯂꯤꯕꯁꯤꯡ ꯑꯗꯨꯒꯤ ꯃꯔꯛꯇ ꯅꯤꯡꯊꯦꯝ, ꯍꯦꯔꯣꯖꯤꯠ, ꯅꯔꯦꯁ, ꯄ꯭ꯔꯕꯤꯟ, ꯍꯦꯝꯕ, ꯖꯥꯄꯣꯂꯤ ꯃꯈꯣꯏ ꯇꯔꯨꯛꯁꯨ ꯌꯥꯎꯔꯤ꯫ ꯍꯥꯏꯔꯤꯕ ꯃꯈꯣꯏ ꯇꯔꯨꯛꯁꯦ ꯀꯥ ꯑꯃꯗ ꯄꯨꯟꯅ ꯂꯩꯃꯤꯟꯅꯩ꯫ ꯍꯥꯏꯔꯤꯕ ꯀꯥ ꯑꯁꯤ ꯑꯗꯨꯋꯥꯏꯗ ꯂꯩꯔꯤꯕ ꯀꯥ ꯑꯗꯨꯗꯒꯤ ꯈꯔ ꯊꯥꯞꯇꯛꯅ ꯂꯩ꯫ ꯍꯥꯏꯔꯤꯕ ꯔꯦꯟ ꯑꯁꯤꯒꯤ ꯃꯅꯤꯡꯂꯣꯝꯗ ꯈꯣꯡꯕꯥꯜ ꯑꯣꯏ ꯄꯨꯈ꯭ꯔꯤ ꯑꯣꯏ ꯇꯧꯕ ꯀꯣꯝ ꯑꯃ ꯂꯩ꯫ ꯍꯥꯏꯔꯤꯕ ꯀꯣꯝ ꯑꯗꯨꯒ ꯁꯝꯅꯅ ꯀꯦꯅꯦꯜ ꯑꯃꯁꯨ ꯂꯩ꯫ ꯍꯥꯏꯔꯤꯕ ꯀꯦꯅꯦꯜ ꯑꯁꯤ ꯌꯥꯝꯅ ꯁꯥꯡꯏ꯫ ꯀꯣꯝ ꯑꯗꯨꯒ ꯂꯧꯕꯨꯛꯀ ꯁꯝꯅꯍꯟꯕ ꯀꯦꯅꯦꯜ ꯑꯃꯅꯤ꯫ ꯍꯥꯏꯔꯤꯕ ꯀꯦꯅꯦꯜ ꯑꯁꯤ ꯃꯔꯝ ꯏꯆꯥ ꯆꯥꯗꯕ, ꯊꯣꯏꯗꯣꯛꯅ ꯗꯔꯀꯥꯔ ꯑꯣꯏꯗꯕ ꯀꯦꯅꯦꯜ ꯑꯃꯅꯤ꯫ ꯑꯗꯨꯕꯨ ꯀꯣꯝ ꯑꯗꯨꯒ ꯀꯦꯅꯦꯜ ꯑꯗꯨꯒ ꯐꯨꯝꯖꯤꯟꯗꯅ ꯊꯝꯃꯤ꯫ ꯑꯁꯨꯝꯅ ꯃꯈꯣꯏ ꯀꯥ ꯑꯗꯨꯗ ꯂꯩꯔꯛꯄ ꯍꯞꯇꯥ ꯑꯃ ꯈꯔ ꯍꯦꯜꯂꯛꯂꯦ꯫ ꯃꯈꯣꯏꯅ ꯂꯩꯔꯤꯕ ꯀꯥ ꯑꯗꯨꯒꯤ ꯊꯣꯡ ꯑꯁꯤ ꯑꯋꯥꯡ ꯑꯣꯜꯂꯒ ꯄꯥꯜꯂꯤ꯫ ꯑꯗꯨꯒ ꯂꯩꯔꯤꯕ ꯀꯥ ꯑꯗꯨ ꯅꯠꯇꯕ ꯌꯨꯝ ꯑꯁꯤꯗ ꯑꯇꯣꯞꯄ ꯀꯥ ꯑꯃꯠꯇ ꯂꯩꯇꯦ꯫ ꯌꯨꯝ ꯑꯁꯤꯗ ꯁꯨꯞꯅꯈꯛꯀꯤ ꯀꯥ ꯑꯁꯤ ꯈꯛꯇꯃꯛ ꯂꯩ꯫ ꯑꯗꯨꯅ ꯌꯥꯝꯅ ꯃꯔꯥꯡ ꯀꯥꯏꯅ ꯀꯣꯝꯅ ꯃꯈꯣꯏ ꯂꯩ꯫ ꯑꯗꯨꯒ ꯅꯣꯡꯄꯣꯛ ꯊꯪꯕ ꯁꯔꯨꯛꯇ ꯂꯦꯡꯗꯧ ꯄꯔꯦꯡ ꯍꯧꯔꯤ꯫ ꯍꯧꯔꯤꯕ ꯂꯦꯡꯗꯧ ꯄꯔꯦꯡ ꯑꯗꯨꯒꯤ ꯃꯅꯥꯛꯇꯅꯤ ꯀꯦꯅꯦꯜ ꯑꯗꯨꯅ ꯂꯩꯔꯤꯕꯁꯦ꯫ ꯑꯁꯨꯝꯅ ꯂꯩꯔꯛꯄꯅ ꯃꯐꯝ ꯑꯗꯨꯗꯒꯤ ꯈꯔ ꯅꯛꯅ ꯂꯩꯕ ꯂꯝꯄꯥꯛ ꯑꯃꯗ ꯏꯁꯩ ꯑꯃ ꯇꯧꯈꯤ꯫ ꯃꯁꯤꯗꯒꯤ ꯃꯈꯣꯏ ꯇꯔꯨꯛꯇꯨ ꯏꯁꯩ ꯆꯠꯁꯤ ꯍꯥꯏꯅꯗꯨꯅ ꯔꯦꯟ ꯑꯗꯨꯒꯤ ꯌꯨꯝꯕꯨꯗꯨ ꯈꯪꯍꯟꯗꯅ ꯇꯨꯃꯤꯟꯅ ꯆꯠꯁꯤ ꯍꯥꯏꯅ ꯍꯥꯏꯅꯔꯦ꯫ ꯑꯁꯨꯝꯅ ꯃꯈꯣꯏ ꯅꯨꯃꯤꯠ ꯇꯥꯕ ꯉꯥꯏꯗꯨꯅ ꯂꯩꯔꯦ꯫ ꯃꯁꯤꯗꯒꯤ ꯅꯨꯃꯤꯠ ꯇꯥꯗꯨꯅ ꯏꯁꯩ ꯌꯦꯡꯕ ꯆꯠꯅꯅꯕ ꯁꯦꯝ ꯁꯥꯔꯛꯂꯦ꯫ ꯃꯇꯝꯁꯤ ꯅꯨꯃꯤꯗꯥꯡꯒꯤ ꯄꯨꯡ 9 ꯇꯥꯁꯤꯜꯂꯛꯂꯕꯅꯤ꯫ ꯃꯈꯣꯏ ꯇꯔꯨꯛ ꯑꯗꯨꯅ ꯒꯦꯠꯂꯣꯝꯗ ꯊꯣꯛꯂꯕꯗꯤ ꯈꯪꯅꯔꯛꯀꯅꯤ ꯍꯥꯏꯗꯨꯅ ꯃꯈꯣꯏꯅ ꯂꯩꯔꯤꯕ ꯌꯨꯝ ꯑꯗꯨꯒꯤ ꯅꯥꯀꯟꯗ ꯍꯧꯔꯤꯕ ꯂꯦꯡꯗꯧ ꯄꯜꯂꯤꯗꯨ ꯐꯥꯎꯗꯨꯅ ꯆꯠꯈ꯭ꯔꯁꯤ ꯍꯥꯏꯅ ꯍꯥꯏꯅꯕꯗꯒꯤ ꯃꯈꯣꯏ ꯃꯔꯤ ꯊꯣꯛꯅꯔꯛꯂꯦ꯫ ꯑꯗꯨꯒ ꯀꯦꯅꯦꯜ ꯑꯗꯨꯕꯨ ꯀꯥꯗꯨꯅ ꯂꯦꯡꯗꯧ ꯄꯜꯂꯤ ꯑꯗꯨꯗꯒꯤ ꯂꯥꯟꯊꯣꯛꯇꯨꯅ ꯏꯁꯩ ꯌꯦꯡꯕ ꯂꯥꯛꯈꯤ꯫ ꯃꯇꯝ ꯑꯁꯤꯗ ꯖꯥꯄꯣꯂꯤꯅ ꯍꯥꯏꯔꯛꯏ, "ꯍꯧꯖꯤꯛ ꯀꯦꯅꯦꯜꯗꯨꯗ ꯏꯁꯤꯡ ꯆꯦꯟꯕꯒꯤ ꯃꯈꯣꯜ ꯇꯥꯕꯗꯣ ꯀꯥꯏꯗꯒꯤ ꯏꯁꯤꯡ ꯑꯣꯏꯔꯖꯥꯠꯅꯣ?" ꯍꯥꯏꯅ ꯍꯥꯏꯔꯛꯏ꯫ ꯃꯁꯤꯗꯒꯤ ꯃꯌꯥꯝꯅ, "ꯀꯥꯏꯗꯩꯅꯣꯍꯦ, ꯃꯤꯒꯤ ꯈꯣꯡꯕꯥꯟ ꯃꯔꯝꯗꯨꯕꯣ ꯀꯥꯏꯗ ꯏꯁꯤꯡꯅꯣ? ꯅꯅꯥꯗꯤ ꯐꯩꯍꯦ ꯅꯪ, ꯋꯥꯈꯜ ꯑꯣꯏꯔꯝꯒꯅꯤꯗ." ꯑꯁꯨꯝꯅ ꯍꯥꯏꯅꯗꯨꯅ ꯃꯈꯣꯏ ꯏꯁꯩ ꯌꯦꯡꯕ ꯂꯥꯛꯈꯤ꯫ ꯑꯗꯨꯕꯨ ꯖꯥꯄꯣꯂꯤꯗꯤ ꯃꯁꯥꯗ ꯍꯩꯅꯗꯕ ꯑꯃꯗꯤ ꯑꯗꯨꯝ ꯐꯥꯎꯏ꯫ ꯑꯗꯨꯕꯨ ꯃꯌꯥꯝꯅ ꯃꯔꯥꯡ ꯆꯠꯄꯗꯨꯗ ꯊꯣꯏꯅꯗꯤ ꯈꯜꯂꯨꯗ꯭ꯔꯦ꯫ ꯑꯁꯨꯝꯅ ꯃꯈꯣꯏ ꯏꯁꯩ ꯌꯦꯡꯈꯤ꯫ ꯃꯁꯤꯗꯒꯤ ꯏꯁꯩ ꯌꯦꯡꯕ ꯂꯣꯏꯔꯒ ꯏꯁꯩ ꯌꯦꯡꯉꯝꯕ ꯃꯌꯥꯝ ꯑꯃ ꯏꯁꯩ ꯂꯣꯏꯔꯕꯅꯤꯅ ꯃꯥꯒꯤ ꯌꯨꯝꯗ ꯍꯟꯅꯔꯛꯂꯦ꯫ ꯑꯗꯨꯗꯒꯤ ꯃꯈꯣꯏ ꯇꯔꯨꯛꯁꯨ ꯃꯈꯣꯏꯒꯤ ꯔꯦꯟꯇ ꯍꯜꯂꯛꯑꯦ꯫ ꯑꯁꯨꯝꯅ ꯃꯈꯣꯏꯅ ꯍꯜꯂꯛꯄꯗ ꯂꯝꯕꯤꯗ ꯃꯈꯣꯏꯒꯤ ꯃꯃꯥꯡꯗ ꯅꯨꯄꯤꯒꯤ ꯃꯑꯣꯡ ꯃꯥꯟꯕ ꯑꯃ ꯆꯠꯂꯤ꯫ ꯃꯈꯣꯏ ꯇꯔꯨꯛꯇꯨꯁꯨ ꯋꯥꯔꯤ ꯁꯥꯟꯅ ꯑꯗꯨꯝ ꯆꯠꯂꯤ꯫ ꯃꯇꯝ ꯑꯁꯤꯗ ꯍꯦꯔꯣꯖꯤꯠꯅ ꯍꯥꯏꯔꯛꯏ, "ꯑꯁꯤꯗ ꯅꯨꯄꯤ ꯑꯃ ꯆꯠꯂꯤꯁꯦ ꯅꯣꯏ ꯎꯕ꯭ꯔꯣ?" ꯃꯁꯤꯗ ꯃꯌꯥꯝꯅꯁꯨ, "ꯎꯏ ꯀꯩꯅꯣ, ꯀꯩꯗꯧꯔꯒꯦꯁꯦ?" ꯃꯁꯤꯗꯒꯤ ꯍꯦꯔꯣꯖꯤꯠꯅ, "ꯑꯩ ꯃꯤꯠꯅ ꯀꯩꯅꯣ ꯄꯥꯏꯕꯗꯧꯅ ꯇꯧꯗ꯭ꯔꯣ?" ꯑꯁꯨꯝꯅ ꯍꯥꯏꯔꯛꯄ ꯑꯗꯨꯗ ꯃꯌꯥꯝꯗꯨ, "ꯍꯥ, ꯀꯔꯥꯏ ꯍꯥꯏꯗꯨꯅ ꯃꯨꯟꯅ ꯌꯦꯡꯁꯤꯜꯂꯨꯏ꯫ ꯃꯈꯣꯏꯅꯁꯨ ꯍꯥꯏꯅꯔꯛꯏ, "ꯍꯣꯏꯅꯦ, ꯄꯥꯏꯕꯒꯨꯝ ꯀꯩꯒꯨꯝ ꯇꯧꯏꯅꯦ, ꯃꯝꯕꯅꯤꯅ ꯊꯣꯏꯅꯁꯨ ꯎꯗ꯭ꯔꯦ, ꯀꯧꯁꯤꯔꯣ ꯅꯨꯄꯤ ꯑꯁꯦ?" ꯍꯥꯏꯅ ꯍꯥꯏꯔꯛꯄ ꯑꯗꯨꯗ ꯅꯤꯡꯊꯦꯝꯅ, "ꯀꯧꯔꯨꯅꯨ, ꯀꯔꯤ ꯐꯠꯇꯕꯒ ꯑꯣꯏꯔꯝꯃꯗꯤ ꯕꯦꯔꯥ ꯀꯥꯅꯤ." ꯑꯁꯨꯝꯅ ꯍꯥꯏꯅꯗꯨꯅ ꯃꯈꯣꯏ ꯀꯧꯕꯗꯤ ꯀꯧꯗ꯭ꯔꯦ꯫ ꯃꯁꯤꯗꯒꯤ ꯃꯈꯣꯏꯅ ꯄꯨꯡ ꯌꯦꯡꯂꯨꯕꯗ ꯅꯨꯃꯤꯗꯥꯡꯒꯤ ꯄꯨꯡ 12 ꯍꯦꯜꯂꯝꯃꯦ꯫ ꯃꯁꯤꯗꯒꯤ ꯃꯈꯣꯏ ꯇꯔꯨꯛꯇꯨ ꯃꯣꯏꯅ ꯆꯪꯒꯗꯧꯔꯤꯕ ꯔꯦꯟ ꯑꯗꯨꯒꯤ ꯂꯦꯡꯗꯧ ꯄꯜꯂꯤꯔꯣꯝꯗ ꯆꯪꯅꯔꯛꯏ꯫ ꯑꯗꯨꯕꯨ ꯃꯈꯣꯏ ꯇꯔꯨꯛ ꯑꯗꯨ ꯂꯦꯡꯗꯧ ꯄꯜꯂꯤꯔꯣꯝꯗ ꯆꯠꯇꯕꯤꯗ ꯇꯨꯃꯤꯟ ꯐꯝꯗꯨꯅ ꯅꯨꯄꯤ ꯑꯗꯨ ꯀꯔꯣꯝꯗ ꯆꯪꯈꯤꯒꯦ ꯍꯥꯏꯅ ꯌꯦꯡꯉꯤ꯫ ꯃꯁꯤꯗꯒꯤ ꯅꯨꯄꯤ ꯑꯗꯨ ꯃꯥꯅ ꯆꯠꯂꯤꯕ ꯂꯝꯕꯤ ꯑꯗꯨꯒꯤ ꯃꯇꯥꯏ ꯑꯣꯏꯔꯞꯅ ꯍꯧꯔꯤꯕ ꯍꯩꯅꯤꯡ ꯄꯥꯝꯕꯤ ꯑꯗꯨꯒꯤ ꯃꯈꯣꯡꯂꯣꯝꯗ ꯆꯪꯁꯤꯟꯈ꯭ꯔꯦ꯫ ꯃꯁꯤꯗꯒꯤ ꯃꯈꯣꯏ ꯇꯔꯨꯛꯅ ꯍꯥꯏꯅꯩ, "ꯑꯣ, ꯑꯁ꯭ꯋꯥꯏꯗꯒꯤ ꯑꯣꯏꯔ ꯃꯥꯜꯂꯦꯍꯦ ꯃꯥꯁꯦ." ꯑꯁꯨꯝꯅ ꯍꯥꯏꯅꯗꯨꯅ ꯃꯈꯣꯏꯁꯨ ꯂꯦꯡꯗꯧ ꯄꯜꯂꯤ ꯑꯗꯨꯗꯒꯤ ꯂꯤꯊꯣꯔꯛꯇꯨꯅ ꯀꯦꯅꯦꯜ ꯑꯗꯨ ꯀꯥꯜꯂꯒ ꯂꯥꯛꯅꯈꯤ꯫ ꯃꯇꯝ ꯑꯁꯤꯗ ꯀꯦꯅꯦꯜ ꯑꯁꯤ ꯏꯁꯤꯡ ꯀꯟꯅ ꯆꯦꯟꯕꯒꯤ ꯃꯈꯣꯟ ꯇꯥꯏ꯫ ꯃꯈꯣꯏꯅ ꯄꯥꯏꯔꯤꯕ
lupa tara khak piba maikhet jawba torchlight adu kaptuna canal aduda yingi adu musin muba ising khara tai tai leirambadu natana ising di chelamde masidagi makhoidu ren adomda prap prap lai matam masida canal aduda mina tusinbagi gurup lawba khonjal ama takhi masidagi makhoi hanna ren adomda kanna chelakhi asomna makhoi ren jawre aduga mage phamungda longa taraga leinai masida Pravin na hai kaino ngasai tori mayam dubo aidi tubu chungine hembana mu hai atai lairi ngasai nupi amana haining hoiba domda changkhiduna kamai toriba adoi du yum tabu udeda masidagi Naresna makha tari yare hayang chanara se wari do butla laira amadi soidna ojaramani asomna makoi wari sana mathang tumna khare masidagi mathangi nong nganduna makoi nungtigi mana taunaba thabak sing adu tauna khare numittu numaijing numit oibadagi makoi school chatte masidagi makoi pulap punna chak chaminari asumna chak charingai Naresna hai mayam ngasi di sandini aduna nrangi nupiduna changkhiba haining adomda haithet koiru sebro masidagi chapolina hai as karando tarunuko ngrang ai khoina thingnai do but aina khangba khara lei masidagi Pravin na hai nangdi but ne di kamai khangiba thaina koinaramro masida mayam du wa nui masida hemana hai hoi adumaina tingkel lai khanuko matong mayam to hoidabani masidagi mayam aduna phani oja mai chau asum rahna duna makoi wa nui ngai yum adugi nakalomda leiriba kom aduda mi ama kumtharaga thabak tawbadona srok prek lawba makhon ama tarakhi ka manung aduda leiriba mayam du ngahakti tumin leinei aduga hembana hairi kana orajano komjida leyu lisina iroi oira jala masidagi mayam du khangdene yengsu law haiduna makhoi khara thoraktuna yengi adubu kanam ta leiramde masidagi makoi ingak ngai aduga ka manung da changae ka adu ta lehuriba sing aduna kayoramage haina hangbada kaimta lehudida kaimta tawde haina khumi lariba mayam du watanarami masida Japolina hai kaino tawrisibo thudokse yumba tamhubuna faniko aidi kaya hainaraktre he masida Naresna ngaikhoe ngahangai di kaisu tawdridudi ngasi khatani mai phajakini da kande se kon singje phengdu urasi asomna hana duna makoi kon phengduna magi kada larik padu leinakhi lariba mayam adu Japolina yumbu taksi haibadu nongnini yengkhisi ngaikho haina haibadagi yumbuda pawado tamkhide asumna hokibana numidangi matam joroktuna makoi numidangi chak thongli makoi mari amana larik pari aduga hemba amadi Japolina chak thongli matam masida ka adugi thongadu mi amana kok thilakhi masidagi Naresna kana wara janone haiduna thongado hangbada kanamata leiramde masidagi Naresna kanam leiramde ne hojikta thong thilakhidaine haina mayamda hairi mayamnasu hoine thilakhibanine haina hainari asomna Naresna thong adu lonchillamlaga changai aduga magi larik paba adu makha chathakre matam asida ngasai Naresna lonchillamba thong adu mathanta hangdorakhi ka adu ta leiba mayam adu hangdorokliba thong adomda yingrai aduga herojina hairi mataw Nares ngasai nang thongse pona pasilamdabro haina hairi masida Naresna pansilami he aibo ngawbro haina khumi masida mayam aduna adudi kamaina thongase kanana hangdorokliba haina ngarang langli masidagi sak thongramba Japolina phu hawgatuna thongodo amu hana lonchilli aduga tumin lei matam masida thongoduda amukasu kokok thilakhi masida hemana kanano haina hangi masidagi thongi mapandagi aini ne angaksa thong hango noibu chai sing thongerabro haina khumaki masidagi leriba mayam aduna yumbu ni ne haiduna herojina thong adu hangi masidagi yumbu aduna hari na koibo lari amta padrabo sakti kanana thongiba asomna hangakpa aduda Naresna khumai iyamba akoi lari adum paida chakudi hembaga Japoligana thongi masidagi yumbu aduna o phai kana honagadabani ko kari enjang thongino ne masida Japolina hawai muk thongi yamba
ꯃꯁꯤꯗꯒꯤ ꯌꯨꯝꯕꯨꯗꯨꯅ ꯑꯣ ꯐꯔꯦ ꯐꯔꯦ ꯑꯗꯣ ꯉꯁꯤꯗꯤ ꯅꯣꯏ ꯌꯨꯝꯁꯤꯗꯒꯤ ꯑꯍꯤꯡ ꯑꯊꯦꯡꯕꯗꯅꯦ ꯃꯄꯥꯟ ꯏꯄꯥꯟ ꯊꯣꯛꯄ ꯇꯧꯔꯨꯅꯨꯀꯣ ꯅꯣꯡ ꯅꯨꯡꯁꯤꯠ ꯇꯧꯒꯗꯧꯔꯤ ꯑꯁꯨꯝꯅ ꯍꯥꯏꯔꯝꯃꯒ ꯌꯨꯝꯕꯨ ꯑꯗꯣ ꯆꯠꯈ꯭ꯔꯦ ꯃꯇꯝ ꯑꯁꯤꯗ ꯀꯥ ꯑꯗꯨꯗ ꯂꯩꯔꯤꯕ ꯃꯌꯥꯝ ꯑꯗꯨ ꯍꯥꯏꯅꯔꯛꯏ ꯉꯁꯤꯗꯤ ꯑꯊꯦꯡꯕꯗ ꯃꯄꯥꯟ ꯊꯣꯛꯀꯅꯨ ꯍꯥꯏꯗꯨꯕꯨ ꯀꯩꯒꯤ ꯑꯣꯏꯔꯖꯥꯠꯅꯣ ꯃꯁꯤꯗꯒꯤ ꯍꯦꯟꯕꯅ ꯈꯪꯗꯦꯍꯦ ꯉꯁꯥꯏꯅ ꯍꯪꯍꯧ ꯌꯥꯗ꯭ꯔꯣ ꯀꯥꯟꯗꯦ ꯉꯁꯤꯁꯦ ꯃꯑꯣꯡ ꯑꯃ ꯇꯧꯗꯧ ꯃꯥꯜꯂꯤ ꯑꯩ ꯆꯤꯡꯅꯕ ꯈꯔ ꯂꯩꯀꯣ ꯑꯗꯨꯅ ꯆꯥꯛ ꯉꯟꯇꯥ ꯆꯥꯔꯒ ꯇꯨꯝꯅꯕ ꯇꯧꯁꯤ ꯑꯁꯨꯝꯅ ꯍꯥꯏꯅꯗꯨꯅ ꯃꯈꯣꯏ ꯆꯥꯛ ꯆꯥꯕ ꯂꯣꯏꯔꯒ ꯃꯥꯒꯤ ꯐꯃꯨꯡꯗ ꯇꯨꯝꯅꯈ꯭ꯔꯦ ꯃꯇꯝ ꯑꯁꯤ ꯄꯨꯡ 9 ꯍꯦꯜꯂꯛꯂꯦ ꯃꯇꯝ ꯑꯁꯤꯗ ꯑꯀꯟꯕ ꯅꯣꯡ ꯅꯨꯡꯁꯤꯠ ꯁꯤꯠꯂꯛꯈꯤ ꯇꯟꯖꯥ ꯑꯗꯨꯗ ꯃꯩꯁꯨ ꯃꯨꯠꯈ꯭ꯔꯦ ꯀꯥ ꯑꯗꯨꯗ ꯂꯩꯔꯤꯕ ꯃꯈꯣꯏꯗꯤ ꯀꯥ ꯑꯗꯨ ꯃꯩ ꯃꯝꯂꯦ ꯍꯥꯏꯕ ꯈꯪꯗꯦ ꯑꯗꯨꯒ ꯅꯣꯡ ꯅꯨꯡꯁꯤꯠ ꯑꯗꯨꯁꯨ ꯃꯈꯣꯏ ꯀꯅꯥꯝꯇꯅ ꯇꯥꯔꯝꯗꯦ ꯃꯇꯝ ꯑꯁꯤꯗ ꯀꯥ ꯑꯗꯨꯒꯤ ꯂꯥꯏꯔꯤꯛꯁꯤꯡ ꯑꯗꯨꯒꯤ ꯆꯦꯃꯥꯏꯁꯤꯡ ꯑꯗꯨ ꯃꯤ ꯑꯃꯅ ꯐꯥꯛꯄꯒꯤ ꯃꯈꯣꯟ ꯇꯥꯔꯛꯈꯤ ꯃꯁꯤꯗꯒꯤ ꯍꯦꯝꯕ ꯃꯤꯀꯞ ꯈꯪꯊꯣꯛ ꯊꯣꯔꯛꯏ ꯃꯇꯝ ꯑꯁꯤꯗ ꯀꯥ ꯑꯗꯨ ꯄꯨꯝꯃꯝ ꯂꯝꯂꯝꯃꯤ ꯍꯦꯝꯕꯅ ꯃꯥꯒꯤ ꯃꯣꯟ ꯃꯈꯥꯗ ꯊꯝꯕ ꯇꯣꯔꯆ ꯂꯥꯏꯠ ꯑꯗꯨ ꯀꯥꯞꯇꯨꯅ ꯂꯥꯏꯔꯤꯛ ꯄꯥꯐꯝꯒꯤ ꯇꯦꯕꯜ ꯑꯗꯣꯝꯗ ꯂꯩꯔꯤꯕ ꯀꯦꯟꯗꯜ ꯑꯗꯨ ꯆꯨꯈꯠꯅꯕ ꯂꯥꯛꯈꯤ ꯃꯇꯝ ꯑꯁꯤꯗ ꯃꯥꯒꯤ ꯇꯨꯡꯗ ꯃꯤ ꯑꯃ ꯏꯟꯅꯔꯛꯄꯒꯨꯝ ꯇꯧꯈꯤ ꯃꯁꯤꯗ ꯃꯥꯅ ꯇꯨꯡ ꯑꯣꯟꯊꯣꯛꯇꯨꯅ ꯌꯦꯡꯕꯗ ꯀꯅꯥꯃꯠꯇ ꯂꯩꯔꯝꯗꯦ ꯃꯇꯝ ꯑꯁꯤ ꯅꯨꯃꯤꯗꯥꯡꯒꯤ ꯄꯨꯡ 12 ꯍꯦꯜꯂꯦ ꯃꯇꯝ ꯑꯁꯤꯗ ꯅꯣꯡ ꯅꯨꯡꯁꯤꯠ ꯁꯤꯠꯄ ꯈꯥꯛꯄ ꯂꯥꯎꯕ ꯀꯌꯥ ꯇꯧꯔꯤ ꯃꯁꯤꯗꯒꯤ ꯍꯦꯟꯕꯅ ꯀꯦꯟꯗꯜ ꯑꯗꯨ ꯆꯨꯈꯠꯇꯨꯅ ꯇꯦꯕꯜ ꯑꯗꯨꯒꯤ ꯃꯊꯛꯇ ꯊꯝꯃꯤ ꯃꯇꯝ ꯑꯁꯤꯗ ꯃꯈꯣꯏꯒꯤ ꯆꯥꯛ ꯊꯣꯡꯐꯝ ꯑꯗꯣꯝꯗ ꯄꯨꯈꯝ ꯑꯃ ꯇꯥꯕꯒꯤ ꯖ꯭ꯔꯦꯡ ꯖ꯭ꯔꯦꯡ ꯂꯥꯎꯕ ꯑꯍꯧꯕ ꯈꯣꯟꯖꯦꯜ ꯑꯃ ꯇꯥꯈꯤ ꯃꯁꯤꯗ ꯍꯦꯟꯕꯗꯨ ꯈꯪꯄ꯭ꯔꯦꯛ ꯈꯪꯅ ꯌꯦꯡꯊꯣꯛꯏ ꯑꯗꯨꯕु ꯄꯨꯈꯝꯁꯨ ꯇꯥꯔꯝꯗꯦ ꯀꯅꯥꯃꯠꯇꯁꯨ ꯂꯩꯔꯝꯗꯦ ꯃꯁꯤꯗꯒꯤ ꯍꯦꯟꯕꯗꯨ ꯀꯤꯁꯤꯜꯂꯛꯇꯨꯅ ꯂꯩꯔꯤꯕ ꯃꯌꯥꯝꯗꯨ ꯃꯊꯪ ꯃꯊꯪ ꯍꯧꯗꯣꯛꯏ ꯃꯌꯥꯝꯅ ꯀꯩꯗꯧꯔꯒꯦ ꯍꯥꯏꯅ ꯍꯪꯕꯗ ꯍꯦꯟꯕꯅ ꯃꯥꯅ ꯊꯦꯡꯅꯔꯤꯕ ꯊꯧꯗꯣꯛꯁꯤꯡ ꯑꯗꯨ ꯇꯝꯈꯤ ꯑꯗꯨꯗ ꯃꯌꯥꯝ ꯑꯗꯨꯅ ꯋꯥꯈꯜꯅ ꯑꯣꯏꯔꯝꯒꯅꯤꯍꯦ ꯍꯥꯏꯅ ꯍꯥꯏꯔꯛꯏ ꯑꯁꯨꯝꯅ ꯍꯦꯝꯕꯒ ꯃꯌꯥꯝꯒ ꯃꯔꯩ ꯇꯧꯅꯔꯤꯉꯩ ꯀꯥ ꯑꯗꯨꯒꯤ ꯌꯦꯅꯈꯥꯗ ꯃꯤ ꯑꯃ ꯀꯞꯄꯒ ꯆꯠꯄꯒꯤ ꯈꯣꯟꯖꯦꯜ ꯇꯥꯔꯛꯏ ꯂꯩꯔꯤꯕ ꯃꯌꯥꯝꯗꯨ ꯐꯃꯨꯡ ꯑꯃꯗ ꯄꯨꯂꯞ ꯇꯥꯁꯤꯟꯗꯨꯅ ꯀꯥꯡꯈꯜ ꯈꯜꯂꯒ ꯂꯩ ꯃꯁꯤꯗꯒꯤ ꯅꯣꯡꯁꯨ ꯌꯥꯝꯅ ꯀꯟꯅ ꯆꯨꯔꯛꯏ ꯈꯥꯛꯄ ꯂꯥꯎꯕꯁꯨ ꯂꯦꯞꯇꯦ ꯃꯁꯤꯗꯒꯤ ꯅꯨꯄꯤ ꯑꯃꯅ ꯌꯥꯝꯅ ꯀꯟꯅ ꯀꯞꯄꯒꯤ ꯈꯣꯟꯖꯦꯜ ꯇꯥꯔꯛꯏ ꯑꯗꯨꯒ ꯃꯈꯣꯏꯅ ꯂꯩꯔꯤꯕ ꯀꯥ ꯑꯗꯨꯒꯤ ꯊꯣꯡ ꯑꯗꯨ ꯇꯞꯅ ꯍꯥꯡꯗꯣꯔꯛꯏ ꯂꯩꯔꯤꯕ ꯃꯌꯥꯝꯗꯨ ꯃꯤꯍꯨꯟ ꯁꯨꯗ꯭ꯔꯦ ꯀꯔꯤ ꯊꯣꯛꯂꯒꯕ ꯈꯟꯗꯨꯅ ꯑꯃꯒ ꯆꯦꯠꯅ ꯀꯣꯟꯅꯔꯒ ꯂꯩ ꯃꯁꯤꯗꯒꯤ ꯍꯥꯡꯗꯣꯛꯂꯤꯕ ꯊꯣꯡ ꯑꯗꯨꯗꯒꯤ ꯃꯁꯝ ꯌꯥꯝꯅ ꯁꯥꯡꯕ ꯅꯨꯄꯤ ꯑꯃ ꯆꯪꯉꯛꯏ ꯃꯁꯤꯗ ꯍꯦꯔꯣꯖꯤꯟꯅ ꯍꯥꯏꯔꯛꯏ ꯑꯁꯤꯗꯤ ꯉꯔꯥꯡ ꯑꯩꯈꯣꯏꯅ ꯊꯦꯡꯅꯈꯤꯕ ꯅꯨꯄꯤꯗꯨ ꯅꯠꯇ꯭ꯔꯣ ꯃꯁꯤꯗ ꯂꯩꯔꯤꯕ ꯃꯌꯥꯝ ꯑꯗꯨꯅ ꯋꯥ ꯉꯥꯡꯒꯅꯨ ꯍꯥꯏꯅ ꯃꯆꯤꯟ ꯃꯦꯜꯂꯛꯏ ꯃꯁꯤꯗꯒꯤ ꯅꯨꯄꯤ ꯑꯗꯨ ꯂꯩꯔꯤꯕ ꯂꯥꯏꯔꯤꯛ ꯄꯥꯐꯝ ꯇꯦꯕꯜ ꯑꯗꯨꯗ ꯆꯪꯁꯤꯜꯂꯛꯇꯨꯅ ꯊꯥꯔꯤꯕ ꯆꯧꯀ꯭ꯔꯤ ꯑꯗꯨꯗ ꯐꯝꯗꯨꯅ ꯂꯩꯈꯤ ꯃꯁꯤꯗꯒꯤ ꯉꯥꯏꯍꯥꯛ ꯂꯩꯔꯒ ꯅꯨꯄꯤ ꯑꯗꯨꯒꯤ ꯃꯀꯣꯛ ꯑꯗꯨ ꯐꯃꯨꯡꯗ ꯂꯩꯔꯤꯕ ꯃꯌꯥꯝ ꯑꯗꯨꯒꯤ ꯃꯥꯏꯀꯩꯗ ꯐꯠ ꯂꯥꯎꯅ ꯂꯩꯁꯤꯜꯂꯛꯈꯤ ꯅꯨꯄꯤ ꯑꯗꯨꯒꯤ ꯃꯃꯤꯠ ꯑꯗꯨ ꯌꯥꯎꯔꯝꯗ꯭ꯔꯦ ꯑꯗꯨꯒ ꯃꯔꯥꯏꯕꯛꯇ ꯊꯥꯡꯅ ꯌꯥꯟꯕꯒꯤ ꯊꯥꯡ ꯃꯔꯝ ꯑꯃ ꯌꯥꯝꯅ ꯁꯥꯡꯅ ꯇꯥꯗꯨꯅ ꯏ ꯕꯤꯔꯤ ꯕꯤꯔꯤ ꯀꯥꯞꯄꯤ ꯃꯇꯧ ꯑꯗꯨ ꯎꯕꯗ ꯐꯃꯨꯡꯗ ꯐꯝꯂꯝꯂꯤꯕ ꯃꯌꯥꯝ ꯑꯗꯨ ꯐꯃꯨꯡꯗꯒꯤ ꯐꯟ ꯆꯣꯡꯊꯔꯛꯇꯨꯅ ꯀꯥ ꯑꯗꯨꯒꯤ ꯃꯄꯥꯟꯂꯣꯝꯗ ꯆꯦꯟꯊꯣꯛꯅꯔꯛꯏ ꯃꯁꯤꯗꯒꯤ ꯀꯥ ꯑꯗꯨꯒꯤ ꯊꯣꯡ ꯑꯗꯨ ꯒꯝ ꯂꯥꯎꯅ ꯊꯤꯡꯖꯤꯟꯈ꯭ꯔꯦ ꯑꯗꯨꯒ ꯌꯥꯝꯅ ꯀꯟꯅ ꯂꯥꯎꯔꯛꯈꯤ ꯃꯁꯤꯗꯒꯤ ꯃꯈꯣꯏ ꯌꯨꯝꯕꯨꯒꯤ ꯌꯨꯝꯂꯣꯝꯗ ꯀꯟꯅ ꯆꯦꯜꯂꯛꯈꯤ ꯑꯗꯨꯒ ꯌꯨꯝꯕꯨ ꯑꯗꯨꯕꯨ ꯍꯧꯗꯣꯛꯂꯝꯃꯤ ꯃꯁꯤꯗꯒꯤ ꯌꯨꯝꯕꯨ ꯑꯗꯨ ꯊꯣꯡ ꯍꯥꯡꯗꯨꯅ ꯊꯣꯛꯂꯛꯂꯦ ꯑꯗꯨꯒ ꯀꯩꯗꯧꯔꯦ ꯍꯥꯏꯅ ꯍꯪꯉꯤ ꯃꯁꯤꯗꯒꯤ ꯍꯦꯟꯕꯅ ꯃꯈꯣꯏꯅ ꯊꯣꯛꯂꯤꯕ ꯊꯧꯗꯣꯛꯁꯤꯡ ꯑꯗꯨ ꯇꯝꯈꯤ ꯃꯇꯝ ꯑꯁꯤꯗ ꯌꯨꯝꯕꯨꯒꯤ ꯌꯨꯝ ꯑꯗꯨꯗ ꯂꯩꯔꯤꯕ ꯃꯤꯁꯤꯡ ꯃꯊꯪ ꯊꯣꯡꯅꯔꯛꯏ ꯃꯁꯤꯗꯒꯤ ꯌꯨꯝꯕꯨꯅ ꯍꯥꯏꯔꯛꯏ ꯏꯅꯥꯎꯆꯥ ꯅꯈꯣꯏ ꯉꯁꯤꯁꯤꯃꯗꯤ ꯑꯩꯒꯤ ꯑꯁꯤꯗ ꯂꯩꯔꯣ ꯍꯌꯦꯡ ꯅꯣꯡꯉꯥꯜꯂꯒ ꯀꯔꯤꯅꯣ ꯇꯥꯟꯅꯔꯁꯤ ꯍꯥꯏꯗꯨꯅ ꯃꯈꯣꯏꯁꯤꯡ ꯑꯗꯨ ꯌꯨꯝꯕꯨ ꯑꯗꯨꯅ ꯃꯥꯒꯤ ꯌꯨꯝꯗ ꯄꯨꯁꯤꯟꯗꯨꯅ ꯂꯩꯍꯟꯈꯤ ꯃꯇꯝ ꯑꯁꯤ ꯑꯍꯤꯡꯒꯤ ꯄꯨꯡ 1 ꯇꯥꯗꯣꯔꯦ ꯃꯇꯝ ꯑꯁꯤꯗ ꯃꯈꯣꯏ ꯇꯔꯨꯛꯇꯨ ꯋꯥꯔꯤ ꯁꯥꯟꯅꯔꯤ ꯖꯄꯣꯂꯤꯅ ꯍꯥꯏꯔꯛꯏ ꯉꯥꯏꯈꯣꯅꯦ ꯕꯨꯠꯁꯤꯕꯨ ꯃꯩ ꯀꯤ ꯍꯥꯏꯗꯥꯏꯅꯦ ꯑꯗꯨꯒ ꯍꯧꯖꯤꯛꯀꯤ ꯕꯨꯠꯇꯨꯗꯤ ꯀꯦꯟꯗꯜꯒ ꯊꯥꯜꯂꯒ ꯂꯥꯏꯔꯤꯛ ꯄꯥꯔꯤꯗꯨꯅ ꯀꯩ ꯍꯥꯏꯕ ꯃꯁꯤꯗ ꯍꯦꯟꯕꯅ ꯍꯥꯏꯔꯛꯏ ꯕꯨꯠꯁꯦ ꯃꯩ ꯀꯤꯌꯗꯤ ꯀꯅꯥꯅ ꯍꯥꯏꯔꯤꯕ ꯅꯪ ꯇꯦꯁ ꯇꯧꯔꯕꯣ ꯃꯌꯥꯝꯅ ꯄꯨꯛꯅꯤꯡ ꯂꯨꯝꯅꯕ ꯑꯗꯨ ꯍꯥꯏꯅꯔꯤꯅꯤ ꯑꯩꯈꯣꯏ ꯃꯥꯝꯇꯣꯝꯗꯣ ꯆꯨꯔꯨꯞ ꯊꯛꯅ ꯂꯥꯛꯄꯗ ꯇꯨꯡꯂꯣꯝꯗꯒꯤ ꯆꯨꯔꯨꯞ ꯈꯤꯇ ꯊꯛꯀꯦ ꯍꯥꯏꯔꯛꯑꯦꯌꯦ ꯑꯗ ꯌꯦꯡꯊꯣꯛꯎꯕꯗ ꯃꯨꯁꯤꯟ ꯃꯨꯕ ꯑꯃ ꯂꯦꯞꯄꯒ ꯂꯩꯔꯝꯃꯤ ꯍꯥꯏ ꯑꯗꯨꯗꯒꯤ ꯃꯤꯍꯨꯟ ꯆꯦꯟꯈꯠꯈꯤꯗꯅ ꯍꯧꯖꯤꯛꯁꯨ ꯋꯥꯔꯤ ꯁꯥꯟꯅꯕꯗ ꯑꯃꯨꯛ ꯃꯩ ꯃꯥꯡꯉꯤꯗꯨꯅꯤ ꯃꯩ ꯊꯥꯜꯂꯗꯤ ꯉꯥꯜꯂꯗꯤ ꯀꯤꯕ ꯈꯔ ꯐꯩꯗꯅ ꯑꯗꯨꯏ ꯋꯥꯅꯤ ꯕꯨꯠꯁꯦ ꯃꯩ ꯆꯪꯗꯦ ꯑꯗꯨꯗꯤ ꯍꯥꯏꯕꯤꯔꯨꯅꯨꯀꯣ ꯑꯁꯨꯝꯅ ꯋꯥꯔꯤ ꯁꯥꯟꯅ ꯃꯈꯣꯏ ꯅꯣꯡ ꯉꯥꯟꯕ ꯉꯥꯏꯈꯤ ꯃꯈꯣꯏ ꯇꯔꯨꯛꯇꯨ ꯅꯣꯡꯉꯥꯜꯂꯝꯗꯥꯏꯗꯨꯗ ꯇꯨꯝꯅꯤꯡꯃꯟꯗꯨꯅ ꯃꯊꯪ ꯇꯨꯝꯅꯈ꯭ꯔꯦ ꯑꯁꯨꯝꯅ ꯃꯈꯣꯏ ꯇꯔꯨꯛꯅ ꯃꯤꯀꯞ ꯊꯣꯛꯂꯛꯄꯗꯗꯤ ꯌꯨꯝꯕꯨ ꯑꯗꯨꯅ ꯍꯥꯏꯔꯛꯏ ꯅꯈꯣꯏ ꯍꯧꯒꯠꯂꯕꯣ ꯂꯥꯛꯑꯣ
माइबना लाई खुरुमनब सेम सारिबसे असिदा अमुक्ता लाई खुरुमसी असुमना हाइबदगी सुमांगदा मखोय तरुक्तु परेंग फमी मसिदगी माइबा अदुना लाइसोन तिनसोन कया तौदुना लाई खुरुमली मतम अदुदा माइबा अदुना हाइरई यारो यारोय मखोयदि लाइनिंग थौना ngak सेलिबा मचा मनाय ngakतनी अदुना अदु नतबनियु असुमना हाइनबदु मखोय तरुकना ताखी मसिदगी माइबा अदुना हाइरई इबुंगो नखोय तरुकी फुरितो यांकोक मथक्सिदा थमु मदु लाइदा कटख्रसी हाइना हाइरई मसिदगी मखोय तरुक्तु होय हाइदुना मखोय तरुकी फुरित अदो यांकोक मथक्ता थमकी मसिदगी माइबा अदुना मखोयना लैरंबा युम अदुगी नाकंदा लैरिबा कोमोय पुखरी वै तौबा अदुदा लाई खुरुमकी अदुगा फुरितसिंग अदु कोम अदुदा थादकी असुमना माइबा दो मागी थमक लोजुना मागी मयुमदा हनख्रे मसिगी मतुंगदगिदी मखोय तरुक अदुदा युम्बु अदुना हाइरई इचा सा इनाउसा नको अइबु लाना खंगनुको युम मसिदा लैबा लाकपा नुपी अमा nghan waida yamna thina opi neibiraga thangna yanduna hatoklaga yumge nakanda leiriba kom aduda langthaduna hatkibani kom ado pukri oirami hanadi adubu maibana yum ase aja puja kaya tawduna mi leinaba hawlure kaisu thoidokpa tawkhide nakoi su tawroidra na thamlubani nakoi aibu saunuko haujikti nakoi nangi yumda hanaro nakoi aibu saunuko asumna hairakpadagi makoi taruk adu रेन अदुदगी मागे युमदा हनखी वारी असि मतांग असिदा लोइजरे वारी असिदा सोखिबा क्लांखिबा कया यारबसु ताबिलिबसिंगना पुक्चल चावना ngakpigani